ꯆꯪꯉꯁꯤꯗꯤ ꯅꯈꯣꯏꯗ ꯑꯩꯅ ꯋꯥꯔꯤ ꯑꯃ ꯂꯤꯒꯦ ꯇꯥꯔꯣ ꯄꯨꯟꯅ ꯇꯥꯎ ꯂꯥꯡꯒꯅꯨꯀꯣ ꯀꯨꯀꯤꯒꯤ ꯋꯥꯔꯤꯅꯤ ꯄꯨꯔꯥ ꯑꯉꯛꯄ ꯋꯥꯔꯤꯅꯤ ꯃꯣꯏꯊꯦꯝ ꯇꯧꯕꯒꯤ ꯋꯥꯔꯤꯅꯤ ꯃꯊꯥꯏ ꯊꯥꯏꯅ ꯍꯤꯔꯝꯁꯤꯗ ꯆꯍꯤ 140 ꯗ꯭ꯋꯥꯏꯗ ꯆꯤꯡꯒꯤ ꯃꯤ ꯂꯩꯅꯗ ꯃꯐꯝ ꯈꯨꯟ ꯃꯆꯥ ꯂꯤꯡꯗꯨꯅ ꯃꯣꯏꯅ ꯑꯅꯥꯀꯣꯝ ꯀꯣꯏꯔꯦꯡꯁꯤꯡꯕꯨ ꯇꯥꯟꯊꯣꯛꯇꯨꯅ ꯂꯩꯈꯤ ꯃꯣꯏꯅ ꯑꯁꯨꯝ ꯑꯁꯨꯝ ꯆꯪꯂꯛꯇꯨꯅ ꯑꯍꯥꯡꯕ ꯃꯐꯝꯗ ꯂꯩꯔꯛꯏ ꯃꯈꯣꯏ ꯀꯣꯄꯤ ꯊꯥꯕ ꯀꯜꯂꯤ ꯃꯈꯣꯏ ꯀꯅꯥ ꯈꯪꯗꯦ ꯇꯧꯔꯤ ꯄ꯭ꯂꯥꯟꯗꯣ ꯏꯆꯝ